ꯃꯌꯥꯝ ꯁ꯭ꯄꯣꯠ ꯌꯧꯔꯦ ꯆꯤꯡꯀꯛꯐꯝ ꯍꯧꯖꯤꯛ ꯂꯩꯔꯤꯕ ꯃꯐꯝꯁꯤ ꯉꯁꯤ ꯗꯦꯠ 20/9 ꯍꯧꯖꯤꯛ ꯄꯨꯡ 1:10 ꯍꯧꯖꯤꯛ ꯁꯤꯒꯤ ꯂꯝꯕꯤꯁꯤꯅ ꯆꯤꯡꯉꯛꯐꯝ ꯇꯥꯕ ꯂꯝꯕꯤꯅꯤ ꯆꯤꯡꯉꯛꯐꯝ ꯇꯥꯅꯕ ꯑꯩ ꯆꯠꯅꯕ ꯍꯣꯠꯅꯕꯅꯤ ꯂꯝꯕꯤꯁꯤ ꯑꯗꯨꯛꯀꯤ ꯃꯇꯤꯛ ꯐꯠꯇꯦ ꯃꯌꯥꯝꯁꯨ ꯎꯕꯤꯔꯤꯕꯁꯤꯅꯤ ꯁꯨꯃꯥꯏꯅ ꯂꯩ ꯐꯤꯕꯝꯁꯤꯀꯣ ꯆꯤꯡꯉꯛꯐꯝ ꯌꯧꯔꯝꯗꯥꯏꯗ ꯑꯩꯈꯣꯏꯒꯤ ꯏꯁꯤꯡꯁꯤ ꯑꯗꯨꯛꯀꯤ ꯃꯇꯤꯛ ꯂꯧꯕꯨꯛꯁꯤꯡꯁꯤ ꯏꯁꯤꯡ ꯂꯣꯏꯅ ꯊꯨꯝꯖꯤꯜꯂ ꯂꯩꯈ꯭ꯔꯦ ꯑꯗꯨ ꯑꯩ ꯃꯇꯦꯛ ꯈꯤꯇꯪ ꯎꯠꯆꯔꯛꯀꯦ ꯃꯌꯥꯝꯗ ꯆꯤꯡꯉꯛꯐꯝꯁꯨ ꯑꯩ ꯌꯧꯅꯅꯕ ꯀꯟꯅ ꯍꯣꯠꯅꯔꯤ ꯌꯧꯕ ꯉꯝꯕ꯭ꯔꯥ ꯑꯝꯇꯪ ꯌꯦꯡꯒꯦꯏꯁꯤꯡ ꯐꯖꯅ ꯊꯨꯝꯈ꯭ꯔꯕ ꯑꯩꯈꯣꯏꯒꯤ ꯑꯩꯅ ꯂꯩꯔꯤꯕꯁꯤ ꯖꯁ ꯆꯤꯡꯈꯣꯡ ꯃꯌꯥꯗꯅꯤ ꯁꯣꯝ ꯅꯥꯀꯟꯒꯤꯁꯤ ꯆꯤꯡꯅꯦꯕꯀꯣ ꯑꯗꯨꯒ ꯁꯣꯝ ꯅꯥꯀꯟꯗ ꯂꯩꯕꯁꯤꯅ ꯑꯩꯈꯣꯏꯒꯤ ꯂꯧꯕꯨꯛꯅꯦꯕ ꯁꯤꯗ ꯂꯩꯔꯤꯕ ꯂꯧꯕꯨꯛꯀꯤ ꯐꯤꯕꯝꯁꯤ ꯀꯃꯥꯏꯅ ꯂꯩꯒꯦꯗ ꯑꯩ ꯎꯠꯆꯔꯛꯀꯦ ꯃꯌꯥꯝꯁꯨ ꯇꯨꯡꯗ ꯎꯕꯤꯒꯅꯤ ꯍꯧꯖꯤꯛ ꯇꯨꯡꯗ ꯂꯩꯔꯤꯕꯁꯤ ꯑꯩꯈꯣꯏꯒꯤ ꯂꯧꯕꯨꯛ ꯃꯈꯩꯁꯤ ꯂꯣꯏꯅ ꯏꯁꯤꯡꯅ ꯊꯨꯝꯈ꯭ꯔꯕ ꯃꯐꯝꯁꯤꯡꯅꯤ ꯑꯩ ꯑꯃꯨꯛ ꯀꯥꯞꯆꯔꯛꯀꯦ ꯍꯧꯖꯤꯛ ꯑꯣꯏꯔꯤꯕ ꯂꯧꯕꯨꯛꯀꯤ ꯐꯤꯕꯝ ꯀꯃꯥꯏꯅ ꯂꯩꯒꯦ ꯍꯥꯏꯕꯗꯨ ꯃꯌꯥꯝ ꯌꯦꯡꯕꯤꯒꯅꯤ ꯁꯤꯒꯤ ꯐꯤꯕꯝꯗ ꯂꯣꯏꯅ ꯂꯧꯕꯨꯛ ꯃꯈꯩꯁꯦ ꯆꯥꯎꯔꯥꯛꯅ ꯍꯦꯛꯇꯔ ꯅꯤꯌꯔ ꯑꯕꯥꯎꯠ 3,000 ꯍꯦꯛꯇꯔꯗꯤ ꯍꯥꯏꯌꯦꯕꯀꯣ ꯑꯩꯈꯣꯏꯒꯤ ꯂꯧꯁꯤꯄꯥꯠ ꯑꯃꯁꯨꯡ ꯁꯣꯝ ꯏꯔꯦꯡꯕꯟ ꯇꯦꯛꯆꯝ ꯇꯦꯟꯊꯥ ꯁꯣꯝ ꯇꯥꯏꯅꯕꯗ ꯂꯩꯔꯤꯕ ꯃꯐꯝꯁꯦ ꯏꯁꯤꯡꯅ ꯂꯣꯏ ꯊꯨꯝꯈ꯭ꯔꯦ ꯃꯌꯥꯝ ꯌꯦꯡꯕꯤꯌꯨ ꯃꯌꯥꯝ ꯉꯁꯤ ꯗꯦꯠ 29 ꯑꯣꯒꯁ 2024 ꯑꯌꯨꯛꯀꯤ ꯄꯨꯡ 8:30 ꯇꯥꯕ ꯃꯇꯝꯅꯤ ꯍꯧꯖꯤꯛ ꯂꯧꯕꯨꯛꯇ ꯂꯧꯁꯤꯄꯥꯠ ꯍꯥꯏꯔꯤꯕ ꯃꯐꯝꯗꯨꯗ ꯀꯛꯆꯤꯡ ꯁꯥꯏꯠꯀꯤ ꯑꯗ ꯑꯣꯏꯔꯤꯕ ꯑꯩꯈꯣꯏꯒꯤ ꯂꯧꯕꯨꯛꯀꯤ ꯐꯤꯕꯝꯅꯤ ꯏꯁꯤꯡꯁꯦ ꯑꯗꯨꯛꯀꯤ ꯃꯇꯤꯛ ꯆꯥꯎꯔꯦ ꯐꯖꯅ ꯈꯔ ꯏꯁꯤꯡ ꯆꯦꯟꯊꯩ ꯍꯥꯏꯕꯒꯤ ꯂꯥꯡ ꯊꯥꯕ ꯂꯨ ꯂꯥꯡ ꯊꯥꯕ ꯃꯈꯩꯅꯗꯤ ꯑꯗꯨꯃꯥꯏꯅ ꯍꯥꯏ ꯑꯗꯨꯕꯨ ꯁꯤ ꯀꯪꯗꯕꯗ ꯐꯅ ꯀꯨꯏꯅ ꯆꯪꯒꯗ꯭ꯔꯥ ꯈꯜꯂꯤ ꯅꯨꯃꯤꯠ 10-20 ꯍꯦꯟꯅ ꯊꯥꯈꯥꯏ ꯍꯦꯟꯅ ꯆꯪꯒꯗ꯭ꯔꯥ ꯈꯜꯂꯤ ꯏꯁꯤꯡꯁꯤ ꯑꯗꯨꯛꯀꯤ ꯃꯇꯤꯛ ꯃꯧꯈꯠꯂꯒ ꯂꯩꯔꯦꯕꯀꯣ ꯁꯤ ꯒꯚꯔꯟꯃꯦꯟꯠꯒꯤ ꯁꯥꯏꯠꯇꯒꯤ ꯑꯊꯨꯕꯗ ꯀꯔꯤ ꯆꯦꯛꯁꯤꯟ ꯊꯧꯔꯥꯡ ꯂꯧꯈꯠꯀꯗꯕꯅꯦ ꯍꯥꯏꯕꯗꯨ ꯈꯕꯔꯗ ꯅ꯭ꯌꯨꯁꯄꯦꯄꯔꯗ ꯑꯃꯁꯨꯡ ꯔꯦꯗꯤꯑꯣꯅꯆꯤꯡꯕ ꯁꯤꯡꯗ ꯈꯤꯇꯪ ꯃꯌꯥꯝꯗ ꯑꯦꯋꯦꯌꯔ ꯑꯣꯏꯅꯕ ꯑꯦꯅꯥꯎꯟꯁ ꯑꯝꯇꯪ ꯑꯣꯔ ꯃꯦꯁꯦꯖ ꯑꯝꯇ ꯄꯤꯕꯤꯔꯒꯗꯤ ꯒꯚꯔꯟꯃꯦꯟꯠꯒꯤ ꯁꯥꯏꯠꯇꯒꯤ ꯌꯥꯝ ꯅꯨꯡꯉꯥꯏꯖꯒꯅꯤ ꯄꯥꯕꯨꯡꯁꯤ ꯉꯥ ꯐꯖꯅ ꯐꯥꯔꯒ ꯄꯨꯈꯠꯂꯛꯑꯦ ꯉꯥ ꯑꯝꯇ ꯌꯦꯡꯒꯦ ꯄꯥꯕꯨꯡ ꯌꯦꯡꯁꯤ ꯂꯧꯅ ꯀꯋꯥꯏꯗ ꯂꯧ ꯁꯤꯅꯤ ꯁꯦ ꯄꯥꯕꯨꯡꯒꯤ ꯂꯧꯁꯤꯁꯨ ꯂꯧ ꯄꯔꯤ ꯁꯪꯒꯝ ꯄꯔꯤ ꯂꯧꯔꯥꯛ ꯑꯃꯅꯤ ꯂꯧꯔꯥꯛ ꯑꯃ ꯏꯁꯤꯡ ꯂꯣꯏ ꯊꯨꯝꯈ꯭ꯔꯦ ꯉꯥ ꯑꯣꯏꯅ ꯀꯨꯝꯁꯤꯗꯤ ꯐꯧꯒꯤ ꯃꯍꯨꯠꯇ ꯉꯥ ꯑꯣꯏꯅ ꯆꯥ ꯇꯥꯔꯦ ꯑꯩꯈꯣꯏꯁꯨ ꯊꯨꯝꯈ꯭ꯔꯦ ꯌꯦꯡꯕꯤꯌꯨ ꯐꯧꯒꯤ ꯃꯍꯨꯠꯇ ꯉꯥ ꯑꯣꯏꯅ ꯍꯧꯖꯤꯛꯇꯒꯤ ꯍꯧꯅ ꯂꯥꯡꯒꯤ ꯑꯣ ꯑꯁ ꯄꯨꯂꯞ ꯁꯤꯗ ꯂꯩꯔꯦ ꯉꯥ ꯑꯣꯏꯅ ꯀꯨꯝꯁꯤꯗꯤ ꯄꯩꯁꯥ ꯑꯣꯟꯊꯣꯛꯑꯒ ꯐꯧ ꯑꯃꯨꯛ ꯋꯥꯟꯕ ꯇꯥꯔꯦ ꯍꯧꯖꯤꯛ ꯑꯩꯅ ꯂꯦꯞꯄꯤꯕ ꯃꯄꯥ ꯑꯁꯤꯅ ꯑꯩꯈꯣꯏꯒꯤ ꯂꯧꯁꯤꯒꯤ ꯑꯩꯈꯣꯏꯒꯤ ꯃꯊꯛ ꯁꯥꯏꯠ ꯂꯣꯝꯗ ꯂꯥꯛꯑꯒ ꯆꯤꯡꯗꯨꯝ ꯃꯆꯥ ꯍꯥꯏꯗꯅ ꯑꯃ ꯂꯩ ꯆꯤꯡꯗꯨꯝ ꯃꯆꯥꯗꯨꯒꯤ ꯍꯦꯛ ꯅꯥꯀꯟꯗꯅꯤ ꯆꯤꯡꯗꯨꯝ ꯃꯆꯥꯗꯨꯒꯤ ꯈꯤꯇꯪ ꯆꯠꯊꯔꯒ ꯑꯩꯈꯣꯏꯒꯤ ꯂꯧꯁꯨ ꯂꯩꯕꯅꯤ ꯑꯩꯒꯤ ꯇꯨꯡꯗ ꯑꯁꯤꯗ ꯂꯐꯨ ꯍꯧꯔꯤꯕ ꯃꯐꯝ ꯑꯁꯤ ꯑꯩꯈꯣꯏꯒꯤ ꯂꯧꯅꯤ ꯅꯤꯌꯔꯂꯤ ꯂꯧ ꯄꯔꯤꯕꯨꯗꯤ ꯐꯥꯗꯦ ꯀꯣ ꯃꯔꯥꯛ ꯑꯃꯒꯤ ꯆꯥꯡꯅꯤ ꯑꯗꯣ ꯏꯁꯤꯡꯅ ꯂꯣꯏꯅ ꯊꯨꯝꯈ꯭ꯔꯦ ꯑꯗꯣ ꯑꯩꯅ ꯍꯥꯏꯅꯤꯡꯉꯤꯕꯗꯤ ꯃꯌꯥꯝ ꯁꯤꯗ ꯊꯨꯝꯃꯤꯕꯁꯤ ꯑꯩꯈꯣꯏ ꯈꯛꯇ ꯅꯠꯇꯦꯕꯀꯣ ꯃꯌꯥꯝ ꯑꯩꯈꯣꯏꯒꯤ ꯀꯛꯆꯤꯡꯗ ꯂꯩꯔꯤꯕ ꯂꯧꯃꯤꯁꯤꯡꯒꯤ ꯑꯌꯥꯝꯕ ꯂꯧ ꯃꯈꯩ ꯂꯣꯏ ꯊꯨꯝꯈ꯭ꯔꯦ ꯂꯧ ꯃꯈꯩꯁꯤ ꯊꯨꯝꯈ꯭ꯔꯁꯨ ꯑꯩꯈꯣই ꯋꯥꯈꯜ ꯄꯤꯛꯊꯕꯤꯒꯅꯨ ꯊꯧꯅꯥ ꯂꯩꯕꯤꯌꯨ ꯐꯧ ꯂꯣꯛꯇ꯭ꯔꯁꯨ ꯉꯥ ꯑꯣꯏꯅ ꯐꯥꯕ ꯌꯥꯕ ꯇꯧꯕ ꯌꯥꯕ ꯑꯗꯨ ꯑꯗꯨꯝ ꯇꯧꯕꯤꯌꯨ
ꯒꯚꯔꯟꯃꯦꯟꯒꯤ ꯁꯥꯏꯠꯇꯒꯤꯁꯨ ꯒꯚꯔꯟꯃꯦꯟꯒꯤ ꯑꯉꯝꯕ ꯃꯇꯦꯡ ꯑꯗꯨꯝ ꯇꯧꯔꯛꯅꯕ ꯁꯦꯝ ꯁꯥꯔꯝꯒꯅꯤ ꯈꯟꯖꯩ ꯃꯌꯥꯝ ꯄꯨꯛꯅꯤꯡ ꯁꯣꯟꯊꯕꯤꯒꯅꯨ ꯌꯨꯝꯗ ꯂꯩꯔꯤꯕ ꯑꯃꯁꯨꯡ ꯂꯧ ꯎꯕ ꯂꯧ ꯏꯁꯤꯡꯅ ꯊꯨꯡꯈ꯭ꯔꯕ ꯃꯌꯥꯝ ꯄ꯭ꯔꯖꯥꯁꯤꯡ ꯑꯩꯈꯣꯏꯒꯤꯁꯨ ꯑꯗꯨꯝ ꯋꯥꯈꯜ ꯏꯃꯨꯡꯗ ꯋꯥꯈꯜ ꯋꯥꯗꯅꯕ ꯑꯩꯈꯣꯏꯒꯤ ꯄꯦꯔꯦꯟꯁꯁꯤꯡꯗ ꯏꯃꯥ ꯏꯄꯥꯁꯤꯡꯗ ꯐꯖꯅ ꯔꯤꯀ꯭ꯋꯦꯁ ꯇꯧꯏ ꯃꯌꯥꯝꯁꯨ ꯀꯟꯅ ꯍꯣꯠꯅꯕ ꯂꯦꯞꯀꯨꯟꯁꯤ ꯑꯗꯨꯝ ꯒꯚꯔꯟꯃꯦꯟꯒꯤ ꯑꯐꯕ ꯈꯣꯡꯊꯥꯡꯁꯨ ꯄꯨꯗꯨꯅ ꯃꯣꯏꯅꯁꯨ ꯄꯤꯅꯅꯕ ꯍꯣꯠꯅꯔꯝꯒꯅꯤꯅ ꯀꯟꯅ ꯈꯟꯖꯩ ꯒꯚꯔꯟꯃꯦꯟꯁꯨ ꯄꯨꯛꯅꯤꯡ ꯀꯟꯅ ꯆꯤꯡꯁꯤꯟꯖꯔꯤ ꯑꯊꯨꯕꯗ ꯃꯌꯥꯝꯁꯨ ꯋꯥꯔꯤꯕꯁꯤ ꯒꯚꯔꯟꯃꯦꯟꯒꯤ ꯁꯥꯏꯠꯇꯒꯤ ꯑꯗꯨꯝ ꯔꯦꯗꯤꯑꯣꯅꯆꯤꯡꯕ ꯅ꯭ꯌꯨꯁꯄꯦꯄꯔꯅꯆꯤꯡꯕ ꯈꯨꯠꯊꯥꯡꯗ ꯃꯌꯥꯝꯅ ꯈꯪꯍꯟꯖꯅꯕ ꯅꯤꯡꯁꯤꯡꯖꯔꯤ ꯃꯌꯥꯝ ꯄꯨꯛꯅꯤꯡ ꯋꯥꯅ ꯂꯩꯔꯤꯕ ꯄ꯭ꯔꯖꯥꯁꯤꯡ ꯀꯛꯆꯤꯡ ꯃꯥꯏꯀꯩꯒꯤ ꯁꯥꯏꯠꯇ ꯂꯩꯔꯤꯕ ꯂꯧꯃꯤꯁꯤꯡꯗ ꯑꯊꯨꯕꯗ ꯈꯤꯇꯪ ꯑꯦꯋꯦꯌꯔ ꯑꯣꯏꯅꯕ ꯃꯌꯥꯝꯗ ꯃꯦꯁꯦꯖ ꯑꯃ ꯑꯊꯨꯕꯗ ꯄꯤꯕꯤꯌꯨ ꯍꯥꯏꯅ ꯅꯔꯨꯛꯅ ꯅꯤꯡꯁꯤꯡꯖꯔꯤ ꯍꯧꯖꯤꯛ ꯑꯩꯅ ꯐꯥꯎꯔꯤꯕ ꯂꯝꯕꯤꯁꯤꯅ ꯃꯟꯇꯛꯅꯤ ꯀꯣꯝ ꯖꯥꯇꯤꯅꯤ ꯃꯟꯇꯛꯀꯤ ꯒ꯭ꯔꯥꯎꯟꯁꯨ ꯆꯤꯡ ꯊꯨꯡꯈ꯭ꯔꯦ ꯑꯗꯨꯒ ꯍꯧꯖꯤꯛ ꯃꯟꯇꯛ ꯂꯝꯕꯤꯅꯤ ꯍꯧꯖꯤꯛ ꯃꯟꯇꯛꯀꯤ ꯈꯨꯟ ꯀꯣ ꯑꯗꯣ ꯃꯌꯥꯝ ꯁꯦꯐ ꯑꯣꯏ ꯂꯝꯕꯤꯁꯤꯗ ꯑꯗꯨꯝ ꯂꯥꯛꯑꯒ ꯏꯁꯤꯡ ꯆꯥꯎꯕꯁꯤ ꯀꯌꯥꯝ ꯌꯥꯝ ꯆꯥꯎꯔꯤꯒꯦ ꯍꯥꯏꯕꯗꯨ ꯆꯤꯡꯉꯛꯐꯝ ꯇꯥꯕ ꯂꯝꯕꯤꯅꯤ ꯑꯗꯨꯕꯨ ꯆꯤꯡꯉꯛꯐꯝ ꯑꯩ ꯌꯧꯒꯦꯅ ꯇꯧꯕꯗꯨ ꯂꯝꯕꯤꯗꯣ ꯌꯥꯝ ꯐꯔꯝꯗꯕꯗꯒꯤ ꯌꯧꯕ ꯉꯝꯗꯅ ꯍꯜꯂꯛꯑꯦ ꯃꯟꯇꯛ ꯈꯨꯟꯒꯤ ꯄꯨꯔꯥ ꯃꯌꯥꯏꯅꯦꯕꯀꯣ ꯁꯤꯒꯤ ꯖꯒꯥꯁꯤꯅ ꯁꯤ ꯈꯣꯡꯅꯥꯡ ꯑꯅꯤ ꯍꯧꯔꯤꯁꯦ ꯑꯗꯨꯝ ꯁꯦꯐ ꯑꯣꯏ ꯁꯔꯥꯃꯅꯤꯡꯒꯤ ꯑꯣꯏꯔꯤꯕ ꯍꯧꯖꯤꯛꯀꯤ ꯏꯁꯤꯡ ꯆꯥꯎꯕꯒꯤ ꯐꯤꯕꯝ ꯂꯧꯕꯨꯛ ꯃꯈꯩ ꯏꯁꯤꯡ ꯏꯄꯥꯛ ꯑꯃꯇ ꯉꯥꯏꯈ꯭ꯔꯦ ꯑꯩꯈꯣꯏꯅ ꯆꯠꯂꯤꯕꯁꯤ ꯆꯤꯡꯉꯛꯐꯝ ꯇꯥꯅꯕ ꯂꯝꯕꯤꯗꯅꯤ ꯑꯩꯈꯣꯏ ꯆꯠꯂꯤꯕꯁꯤ ꯆꯤꯡꯉꯛꯐꯝ ꯍꯣꯔꯦꯟ ꯌꯧꯔꯀꯥꯟꯗ ꯆꯤꯡꯉꯛꯐꯝ ꯇꯥꯅꯕ ꯍꯧꯖꯤꯛ ꯅꯨꯡꯊꯤꯜꯒꯤ ꯄꯨꯡ 12:30 ꯑꯩ ꯑꯅꯤ ꯈꯛꯇꯅꯤ ꯁꯥꯐꯝ ꯈꯣꯡꯂꯣꯝꯗꯒꯤ ꯍꯥꯏꯖꯤꯜꯂꯒ ꯃꯇꯦꯛ ꯈꯔꯁꯦ ꯍꯧꯖꯤꯛ ꯀꯨꯝꯃꯒ ꯍꯧꯖꯤꯛ ꯂꯥꯜꯂꯦ ꯂꯝꯕꯤꯁꯦ ꯁꯥꯡꯉꯤ ꯌꯧꯗꯧꯔꯥ ꯈꯟꯕꯅꯤ ꯁꯨꯡꯌꯧ ꯌꯧꯗꯦ ꯐꯖꯅ ꯁꯥꯡꯉꯤ ꯂꯝꯕꯤꯁꯦ ꯁꯤꯗ ꯇꯥꯔꯤꯕ ꯌꯨꯝ ꯑꯁꯤ ꯊꯨꯝꯕꯁꯨ ꯌꯥꯎꯔꯦ ꯑꯣꯀꯣꯟ ꯌꯦꯡꯒꯣꯟ ꯂꯝꯕꯤ ꯐꯠꯇꯕ ꯖꯒꯥꯁꯨ ꯌꯥꯎꯔꯝꯃꯤ ꯍꯧꯖꯤꯛ ꯃꯇꯦꯛ ꯈꯤꯇꯪꯁꯤ ꯐꯠꯇꯦ ꯌꯧꯔꯦ ꯑꯦꯂꯥꯁ ꯆꯤꯡꯉꯛꯐꯝ ꯍꯥꯏꯕ ꯃꯐꯝꯗꯨ ꯆꯤꯡꯉꯛꯐꯝ ꯑꯣꯔ ꯆꯤꯡꯀꯛꯄꯤ ꯑꯣꯔ ꯃꯅꯤꯡ ꯆꯤꯡ ꯃꯌꯥꯝꯅ ꯈꯪꯅꯔꯤꯕ ꯃꯐꯝꯗꯨ ꯀꯛꯆꯤꯡꯂꯣꯝ ꯁꯥꯏꯠꯇꯅ ꯆꯤꯡꯀꯛꯐꯝ ꯍꯥꯏꯒ ꯈꯪꯅꯩꯑꯕꯀꯣ ꯑꯗꯨꯃꯐꯝꯗꯨ ꯌꯧꯔꯦ ꯁ꯭ꯄꯣꯠ ꯀꯣ ꯃꯌꯥꯝꯁꯦ ꯁꯤꯗ ꯉꯥ ꯐꯖꯅ ꯐꯥꯕꯒꯤ ꯑꯗꯒꯤ ꯆꯤꯡꯁꯦ ꯍꯧꯖꯤꯛ ꯏꯁꯤꯡ ꯂꯦꯟꯁ꯭ꯂꯥꯏꯠ ꯇꯧꯔꯝꯕꯗꯨ ꯀꯣꯊꯣꯛꯈ꯭ꯔꯕ꯭ꯔꯥ ꯐꯨꯜꯂꯤꯕ꯭ꯔꯥ ꯑꯗꯨꯁꯨ ꯑꯩ ꯊꯤꯔꯛꯄꯅꯤ ꯉꯥ ꯐꯥꯕ ꯐꯖꯅ ꯑꯩꯈꯣꯏꯒꯤ ꯀꯥꯡꯕꯨ ꯑꯃꯁꯨ ꯂꯩꯔꯝꯃꯤ ꯑꯁꯤꯗ ꯑꯩ ꯎꯠꯆꯔꯛꯀꯦ ꯁꯤꯗ ꯂꯩꯔꯦ ꯍꯧꯖꯤꯛ ꯉꯥ ꯐꯖꯅ ꯐꯥꯔꯤꯀꯣ ꯄꯨꯔꯥ ꯒ꯭ꯔꯨꯞ ꯇꯤꯝ ꯑꯃꯅꯤ ꯂꯥꯛꯄ ꯌꯦꯡꯁꯦꯕꯀꯣ
ꯀꯛꯆꯤꯡꯒꯤ ꯄꯥꯔꯇꯤꯅꯤ ꯍꯧꯖꯤꯛ ꯉꯥ ꯐꯥꯔꯤꯕ ꯀꯥꯡꯕꯨꯁꯦ ꯅꯨꯄꯥ ꯏꯟ ꯍꯨꯜꯂꯒ ꯃꯤ ꯌꯥꯝꯃꯦ ꯍꯣꯏ ꯆꯍꯤꯗ ꯅꯪꯗꯧꯔꯝꯅꯦ ꯑꯁ ꯁꯣꯏꯖꯝ ꯄꯔꯤꯡꯒꯤ ꯃꯤ ꯑꯣꯏꯔ ꯁꯥꯟꯅ ꯌꯥꯝ ꯁꯤꯗ ꯂꯣꯏ ꯂꯩꯔꯝꯃꯦ ꯌꯨꯝꯗ ꯂꯩꯇꯦ ꯂꯩꯇꯦ ꯍꯥꯏꯔꯒ ꯂꯣꯏ ꯁꯤꯗ ꯀꯨꯝꯃꯒ ꯂꯩꯔꯝꯃꯦ Kang Phang. Kena lain ꯁꯤ ꯂꯩꯔꯦ ꯉꯁꯥꯏꯒꯤ JCBꯅ ꯅꯍꯥꯟ ꯁꯣꯔꯤ ꯄ꯭ꯔꯣꯀ꯭ꯂꯦꯝꯅ ꯀꯣꯠꯂꯝꯕ ꯃꯐꯝꯗꯣ ꯍꯧꯖꯤꯛ ꯏꯁꯤꯡꯁꯤ ꯐꯖꯅ ꯆꯦꯜꯂꯦꯕ ꯑꯗꯨꯝ ꯍꯥꯟꯅ ꯂꯥꯎꯕꯗꯧꯅꯗꯤ ꯂꯥꯎꯗ꯭ꯔꯦ ꯈꯤꯇꯪ ꯈꯨꯖꯤꯜꯂꯦꯕ ꯈꯤꯇꯪ ꯈꯨꯕꯁꯤꯅ ꯑꯁꯣꯝ ꯃꯊꯛꯂꯣꯝꯗ ꯏꯁꯤꯡꯁꯤ ꯃꯣꯛꯈꯠꯂꯒ ꯂꯩꯌꯦꯕꯀꯣ ꯂꯥꯎꯕꯒꯤ ꯆꯥꯡꯁꯤ ꯃꯥꯟꯅꯗ꯭ꯔꯦ ꯆꯥꯡ ꯃꯥꯟꯅꯗ꯭ꯔꯦ ꯁꯤꯗ ꯂꯩꯔꯦ ꯃꯌꯥꯝ ꯆꯤꯡꯀꯛꯐꯝ ꯍꯥꯏꯔꯤꯕ ꯃꯐꯝꯗꯣ ꯉꯥꯗꯤ ꯐꯖꯅ ꯐꯥꯅꯔꯦꯕꯀꯣ ꯆꯤꯡꯀꯛꯐꯝꯒꯤ ꯍꯧꯖꯤꯛ ꯑꯣꯏꯔꯤꯕ ꯐꯤꯕꯝ ꯃꯌꯥꯝ ꯁ꯭ꯄꯣꯠ ꯌꯧꯔꯦ ꯆꯤꯡꯀꯛꯐꯝ ꯍꯧꯖꯤꯛ ꯂꯩꯔꯤꯕ ꯃꯐꯝꯁꯤ ꯉꯁꯤ ꯗꯦꯠ 20/9 ꯍꯧꯖꯤꯛ ꯄꯨꯡ 1:10 ꯆꯠꯂꯦ ꯂꯩꯔꯤꯕ ꯃꯐꯝꯁꯤ ꯆꯤꯡꯀꯛꯐꯝꯅꯤ ꯑꯁꯤ ꯂꯩꯔꯤꯕ ꯃꯐꯝꯁꯤ ꯍꯥꯟꯅ ꯂꯩꯔꯝꯕ ꯃꯐꯝꯗꯒꯤ ꯈꯤꯇꯪꯗꯤ ꯈꯨꯖꯤꯜꯂꯦꯕꯀꯣ ꯏꯁꯤꯡꯕꯨꯗꯤ ꯆꯦꯜꯂꯦ ꯐꯖꯅ ꯑꯗꯣ ꯏꯁꯤꯡꯁꯤ ꯈꯤꯇꯪ ꯈꯨꯕꯗꯨꯅ ꯑꯁꯣꯝꯗ ꯏꯁꯤꯡꯁꯤ ꯃꯣꯛꯈꯠꯂꯒ ꯐꯥꯝꯅꯆꯤꯡꯕ ꯑꯗꯒꯤ ꯂꯧꯅꯆꯤꯡꯕ ꯐꯧ ꯂꯣꯏꯅ ꯊꯨꯝꯖꯤꯜꯂ ꯂꯩꯈ꯭ꯔꯦꯕ ꯑꯗꯣ ꯑꯁꯤꯒꯤ ꯆꯦꯜꯂꯤꯕ ꯁꯔꯨꯛꯁꯦ ꯈꯤꯇꯪꯗꯤ ꯈꯔ ꯂꯥꯎꯅ ꯍꯥꯟꯅꯗꯧꯅ ꯂꯩꯔꯒꯗꯤ ꯏꯁꯤꯡꯁꯤ ꯖꯔ ꯆꯦꯟꯊꯈꯤꯗꯕꯅꯦꯕꯀꯣ ꯁꯤ ꯂꯩꯔꯦ ꯃꯌꯥꯝ ꯅꯍꯥꯟ ꯄ꯭ꯔꯣꯀ꯭ꯂꯦꯝꯅ ꯁꯦꯝꯃꯒ ꯀꯣꯊꯣꯛꯑꯒ ꯇꯧꯕ ꯃꯐꯝꯗꯣ ꯆꯤꯡꯀꯛꯐꯝ ꯀꯛꯆꯤꯡ ꯑꯃꯁꯨꯡ ꯇꯦꯛꯆꯝꯒ ꯇꯥꯏꯅꯕ ꯈꯣꯡꯅꯤꯟ ꯈꯣꯡꯖꯥꯎ ꯑꯗꯨ ꯂꯦꯟꯁ꯭ꯂꯥꯏꯠ ꯇꯧꯔꯛꯄꯗꯒꯤ ꯐꯨꯟꯖꯤꯟꯒꯤꯔ ꯁꯦꯝꯕ ꯃꯐꯝꯗꯣ ꯁꯤꯗꯅꯦꯕꯀꯣ ꯑꯗꯣ ꯍꯧꯖꯤꯛ ꯃꯣꯏ ꯄ꯭ꯔꯣꯀ꯭ꯂꯦꯝ ꯂꯩꯔꯝꯗ꯭ꯔꯦ ꯁꯦꯝꯕꯁꯤ ꯂꯣꯏꯈꯤꯕꯒꯤ ꯃꯥꯜꯂꯤ ꯅꯠꯇ꯭ꯔꯒ ꯐꯟ ꯂꯩꯇꯕꯒꯤꯔꯥ ꯈꯪꯗ꯭ꯔꯦ ꯈꯤꯇꯪꯗꯤ ꯍꯥꯟꯅꯗꯧꯅ ꯂꯥꯎꯅ ꯀꯣꯊꯣꯛꯄꯒꯤ ꯐꯤꯕꯝꯗꯨꯗꯤ ꯎꯗ꯭ꯔꯦ ꯑꯩ ꯎꯠꯆꯔꯛꯀꯦ ꯈꯤꯇꯪ ꯆꯪꯁꯜꯂꯒꯀꯣ ꯁꯤꯗ ꯎꯔꯤꯕ ꯁꯤꯅꯦꯕꯀꯣ ꯄ꯭ꯔꯣꯀ꯭ꯂꯦꯝ ꯆꯪꯉꯒ ꯇꯧꯔꯝꯕ ꯃꯐꯝꯗꯣ ꯆꯤꯡꯗꯤ ꯁꯤꯗ ꯂꯩꯔꯦꯕꯀꯣ ꯌꯥꯝ ꯀꯟꯅ ꯋꯥꯡꯕꯗꯤ ꯅꯠꯇꯦ ꯁꯤꯗ ꯀꯤꯟꯊꯔꯛꯄꯅꯦꯕ ꯀꯤꯟꯊꯔꯛꯑꯒ ꯁꯤ ꯃꯈꯥꯗ ꯂꯩꯔꯤꯕ ꯁꯤꯡꯁꯤ ꯀꯩꯅꯣꯅꯦꯕ ꯂꯦꯟꯁ꯭ꯂꯥꯏꯠ ꯊꯣꯛꯏꯗꯣꯀꯣ ꯏꯁꯤꯡꯁꯦ ꯍꯧꯖꯤꯛ ꯐꯖꯅꯗꯤ ꯆꯦꯜꯂꯦ ꯆꯤꯡꯀꯛꯐꯝꯒꯤ ꯏꯁꯤꯡꯗꯣ ꯍꯧꯖꯤꯛ ꯐꯖꯅ ꯆꯦꯜꯂꯦꯕꯀꯣ ꯑꯗꯣ ꯍꯥꯟꯅ ꯂꯥꯎꯕꯗꯒꯤ ꯈꯤꯇꯪꯗꯤ ꯈꯨꯖꯤꯜꯂꯦꯕꯀꯣ ꯁꯤꯁꯤ ꯏꯁꯤꯡꯁꯤ ꯆꯦꯟꯊꯔꯒ ꯑꯁꯣꯝ ꯅꯥꯀꯟꯗ ꯄꯥꯠ ꯂꯩꯌꯦꯕꯀꯣ ꯑꯗꯨ ꯈꯔꯨꯡ ꯄꯥꯠꯇ ꯇꯥꯒꯗꯧꯔꯤꯕ ꯏꯁꯤꯡꯅꯦꯕꯀꯣ ꯑꯁꯤ ꯉꯁꯥꯏ ꯃꯊꯛꯇ ꯑꯩꯅ ꯎꯠꯆꯈꯤꯕ ꯃꯊꯛꯇ ꯑꯩꯈꯣꯏꯒꯤ ꯂꯦꯟꯁ꯭ꯂꯥꯏꯠ ꯊꯣꯛꯄꯗꯒꯤ ꯃꯧꯈꯠꯂꯒ ꯂꯩꯕꯗꯣ ꯏꯁꯤꯡꯁꯤ ꯐꯖꯅ ꯃꯐꯝ ꯈꯨꯗꯤꯡꯃꯛꯇ ꯂꯣꯏ ꯃꯧꯈꯠꯂꯒ ꯂꯩꯌꯦꯕ ꯉꯁꯥꯏ ꯀꯣ ꯃꯊꯪ ꯑꯩꯅ ꯃꯃꯥꯡꯗꯁꯨ ꯍꯥꯞꯆꯈꯤꯕ ꯃꯃꯥꯡꯗ ꯚꯤꯗꯤꯑꯣ ꯌꯥꯎꯈꯤꯕꯗꯣ ꯑꯗꯨ ꯑꯗꯨꯃꯥꯏꯅ ꯐꯥꯝ ꯀꯥꯏꯅꯔꯒ ꯃꯌꯥꯝ ꯂꯩꯌꯦꯕꯀꯣ ꯆꯦꯟꯕꯒꯤ ꯁꯔꯨꯛꯁꯤ ꯈꯔ ꯋꯥꯠꯄꯀꯣ ꯈꯤꯇꯪ ꯐꯨꯟꯕꯁꯦ ꯍꯥꯏꯗꯤ ꯍꯥꯟꯅꯗꯧꯅ ꯅꯣꯔꯃꯦꯜꯗ ꯂꯩꯇ꯭ꯔꯕꯅꯤꯅ ꯁꯤꯁꯤ ꯈꯔ ꯂꯩꯔꯗꯤ ꯃꯇꯝ ꯆꯥꯒꯥꯟꯗ ꯑꯃꯨꯛ ꯈꯔ ꯂꯥꯎꯅ ꯑꯃꯨꯛ ꯀꯣꯊꯣꯛꯄ ꯐꯕ꯭ꯔꯥ ꯈꯜꯂꯤ ꯁꯨꯃꯥꯏꯅ ꯂꯩ ꯐꯖꯅ ꯐꯥꯔꯦ ꯆꯤꯡꯉꯛꯐꯝꯒꯤ ꯊꯕꯛ ꯁꯨꯔꯝꯕ ꯄ꯭ꯔꯣꯒ꯭ꯔꯥꯝꯗꯨ ꯊꯧꯗꯣꯛꯑꯒ ꯁꯤꯗ ꯍꯧꯖꯤꯛ ꯆꯤꯡꯉꯛꯐꯝꯒꯤ ꯃꯇꯥꯡꯗꯣ ꯑꯩ ꯃꯇꯦꯛ ꯈꯤꯇꯪ ꯍꯥꯞꯆꯈꯤꯕꯗꯣ ꯃꯌꯥꯝ ꯉꯁꯤꯒꯤꯗꯤ ꯃꯇꯥꯡꯁꯤꯗ ꯀꯥꯏꯅꯅꯕ ꯌꯥꯊꯪ ꯅꯤꯖꯔꯤ ꯍꯧꯖꯤꯛ ꯑꯩ ꯊꯣꯛꯂꯛꯑꯦ ꯊꯣꯛꯂꯛꯑꯒ ꯍꯧꯖꯤꯛ ꯂꯩꯔꯤꯕ ꯃꯐꯝꯁꯤꯅ ꯆꯤꯡꯉꯛꯐꯝꯒꯤ ꯃꯅꯤꯡ ꯊꯪꯕ ꯁꯔꯨꯛꯅꯤ ꯉꯁꯥꯏꯅ
ꯂꯩꯔꯝꯕ ꯁꯔꯨꯛꯇꯨꯅ ꯅꯣꯡꯄꯣꯛ ꯊꯪꯕ ꯍꯧꯖꯤꯛꯅ ꯃꯅꯤꯡ ꯊꯪꯕ ꯁꯔꯨꯛ ꯑꯗꯨ ꯉꯁꯤꯒꯤꯗꯤ ꯃꯇꯥꯡꯁꯤꯗ ꯃꯌꯥꯝ ꯀꯥꯏꯅꯅꯕ ꯌꯥꯊꯪ ꯅꯤꯖꯔꯤ ꯆꯦꯅꯦꯜ ꯑꯁꯤꯕꯨ ꯑꯍꯥꯟꯕ ꯑꯣꯏꯅ ꯌꯦꯡꯕꯤꯔꯤꯕ ꯈꯨꯗꯤꯡꯃꯛ ꯂꯥꯏꯛ ꯁꯕꯁꯀ꯭ꯔꯥꯏꯕ ꯑꯃꯁꯨꯡ ꯁꯤꯌꯔ ꯇꯧꯁꯤꯟꯕꯤꯔꯝꯃꯨ ꯑꯣꯔ ꯑꯦꯅꯤ ꯁꯣꯝꯅ ꯀꯃꯦꯟ ꯂꯩꯔꯒꯗꯤ ꯀꯃꯦꯟ ꯃꯈꯥꯒꯤ ꯀꯃꯦꯟ ꯕꯣꯛꯁꯇ ꯀꯃꯦꯟ ꯏꯕꯤꯔꯛꯎ ꯑꯩ ꯃꯇꯝ ꯃꯇꯝꯒꯤ ꯑꯣꯏꯕ ꯑꯅꯧꯕ ꯕ꯭ꯂꯣꯛ ꯑꯅꯧꯕ ꯚꯤꯗꯤꯑꯣꯁꯤꯡ ꯄꯨꯊꯣꯛꯄ ꯉꯝꯕ ꯑꯣꯏꯖꯒꯦ ꯉꯁꯤꯒꯤꯗꯤ ꯀꯥꯏꯅꯅꯕ ꯌꯥꯊꯪ ꯅꯤꯖꯔꯤ Thank you everyone. Thank you. Thank you.